ꯍꯦꯜꯂꯣ ꯃꯌꯥꯝ, ꯑꯩꯒꯤ ꯆꯦꯅꯦꯜ ꯑꯁꯤꯕꯨ ꯌꯦꯡꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯩꯅ ꯚꯤꯗꯤꯑꯣ ꯑꯅꯧꯕ ꯑꯃ ꯄꯨꯗꯨꯅ ꯂꯥꯛꯆꯔꯤ꯫ ꯚꯤꯗꯤꯑꯣ ꯑꯁꯤꯕꯨ ꯂꯥꯏꯛ ꯇꯧꯕꯤꯌꯨ, ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯍꯦꯜꯂꯣ ꯐ꯭ꯔꯦꯟꯁ ꯃꯌꯥꯝ, ꯉꯁꯤꯒꯤ ꯚꯤꯗꯤꯑꯣꯁꯤꯗ ꯑꯩꯅ ꯃꯌꯥꯝꯗ ꯁꯤꯌꯔ ꯇꯧꯖꯒꯗꯣꯏꯁꯤ ꯀꯩꯅꯣ ꯍꯥꯏꯕ ꯃꯇꯝꯗ, ꯑꯩꯈꯣꯏ ꯋꯥꯠꯁꯑꯞꯁꯤ ꯅꯣꯏꯅꯁꯨ ꯌꯨꯁ ꯇꯧꯅꯔꯤꯕ ꯉꯥꯛꯇꯅꯤ, ꯗꯦꯂꯤ ꯅꯣꯏꯅꯁꯨ ꯁꯤꯖꯤꯟꯅꯔꯤꯕ ꯉꯥꯛꯇꯅꯤ꯫ ꯁꯤꯒꯤ ꯑꯅꯧꯕ ꯂꯦꯇꯦꯁ ꯍꯥꯏꯗꯤ ꯐꯤꯆꯔ ꯈꯔ ꯂꯥꯛꯏ, ꯃꯌꯥꯝꯒꯤꯗꯃꯛꯇ ꯌꯥꯝꯅ ꯀꯥꯟꯅꯒꯗꯕ, ꯌꯥꯝꯅ ꯏꯝꯄꯣꯔꯇꯦꯟ ꯑꯣꯏꯒꯗꯕ꯫ ꯑꯗꯨ ꯋꯥꯠꯁꯑꯞ ꯄꯥꯏꯕ ꯇꯥꯔꯒꯗꯤ ꯁꯤꯒꯤ ꯐꯤꯆꯔꯁꯤꯡꯁꯤ ꯃꯌꯥꯝ ꯈꯪꯖꯤꯟꯕꯤꯕ ꯌꯥꯝ ꯗꯔꯀꯥꯔ ꯑꯣꯏꯒꯅꯤ, ꯃꯌꯥꯝꯒꯤꯗꯃꯛꯇ ꯌꯥꯝꯅꯁꯨ ꯀꯥꯟꯅꯅꯤ꯫ ꯈꯪꯕꯗ ꯈꯪꯗꯕ ꯃꯌꯥꯝ ꯌꯥꯎꯔꯝꯒꯅꯤ꯫ ꯑꯗꯨ ꯀꯩ ꯀꯩꯅꯣ ꯍꯥꯏꯕ ꯃꯇꯝꯗꯀꯣ, ꯑꯩ ꯃꯌꯥꯝꯗ ꯁꯤ ꯆꯪ ꯍꯥꯏꯐꯦꯠꯇꯪ ꯌꯦꯡꯍꯟꯖꯒꯦꯕ ꯑꯍꯧꯕ, ꯑꯗꯨꯒ ꯑꯃꯃꯝꯇ ꯑꯩ ꯃꯌꯥꯝꯗ ꯀꯃꯦꯟ ꯇꯧꯒꯅꯤ ꯍꯥꯏꯕꯗꯣ ꯃꯌꯥꯝꯗ ꯇꯥꯛꯆꯒꯦ꯫ ꯑꯗꯨꯒꯤꯗꯃꯛꯇ ꯑꯩꯈꯣꯏ ꯋꯥꯠꯁꯑꯞꯁꯤ ꯑꯣꯄꯟ ꯇꯧꯕꯤꯔꯣ ꯃꯌꯥꯝꯅ ꯑꯍꯥꯟꯕꯗꯀꯣ꯫ ꯑꯗꯨꯒ ꯁꯝꯅ ꯑꯩꯈꯣꯏ ꯑꯍꯥꯟꯕ ꯍꯧꯖꯤꯛꯀꯥꯟ ꯑꯩꯈꯣꯏ ꯁꯝꯅ ꯀꯩꯅꯣ ꯍꯥꯏꯕ ꯃꯇꯝꯗ, ꯑꯩꯈꯣꯏꯒꯤ ꯋꯥꯠꯁꯑꯞꯁꯤ ꯑꯩꯈꯣꯏ ꯐꯣꯟ ꯅꯝꯕꯔꯅ ꯂꯣꯒꯏꯟ ꯇꯧꯏꯀꯣ꯫ ꯐꯣꯟ ꯅꯝꯕꯔꯅ ꯂꯣꯒꯏꯟ ꯇꯧꯔ ꯃꯇꯨꯡꯗ OTP ꯑꯃ ꯂꯥꯛꯏ꯫ ꯑꯗꯨ ꯁꯤꯒꯤ ꯑꯅꯧꯕ ꯑꯞꯗꯦꯠ ꯑꯃ ꯂꯥꯛꯑꯦꯕ꯫ ꯀꯩꯅꯣ ꯍꯥꯏꯕ ꯃꯇꯝꯗ, ꯑꯩꯈꯣꯏ ꯀꯩꯒꯨꯝꯕ ꯑꯩꯈꯣꯏꯒꯤ ꯐꯣꯟ ꯅꯝꯕꯔꯁꯤ ꯌꯥꯈꯤꯗꯕ ꯑꯣꯏꯔꯦ, ꯏꯟꯀꯃꯤꯡ ꯌꯥꯎꯈꯤꯗꯕ ꯑꯣꯏꯔꯦ, ꯔꯤꯆꯥꯔꯖ ꯌꯥꯎꯗꯕꯅ ꯃꯔꯝ ꯑꯣꯏꯔꯒ ꯑꯩꯈꯣꯏ ꯋꯥꯠꯁꯑꯞꯁꯤ ꯁꯤꯖꯤꯟꯅꯕ ꯃꯇꯝꯗ ꯑꯩꯈꯣꯏ OTP ꯂꯥꯛꯏꯗꯅ꯫ ꯑꯗꯨ ꯐꯣꯟ ꯅꯝꯕꯔꯗꯨ ꯌꯥꯗꯕ ꯇꯥꯔꯒ ꯏꯃꯦꯜꯒꯤ ꯈꯨꯠꯊꯥꯡꯗꯒꯤꯅꯤ ꯑꯩꯈꯣꯏ OTPꯗꯣ ꯂꯧꯕ ꯌꯥꯔꯅꯦꯕ ꯍꯧꯖꯤꯛ ꯑꯅꯧꯕ ꯑꯞꯗꯦꯠ ꯂꯥꯛꯑ ꯃꯇꯨꯡꯗꯒꯤ꯫ ꯏꯃꯦꯜꯅ ꯑꯩꯈꯣꯏ ꯑꯦꯀꯥꯎꯟꯁꯤ ꯋꯥꯠꯁꯑꯞꯁꯤ ꯁꯤꯖꯤꯟꯅꯕ ꯌꯥꯔꯅꯤ꯫ ꯏꯃꯦꯜꯒꯤ ꯊ꯭ꯔꯨꯗꯒꯤ OTP ꯂꯧꯔꯒ ꯑꯩꯈꯣꯏ ꯋꯥꯠꯁꯑꯞꯁꯤ ꯆꯪꯕ ꯌꯥꯔꯅꯤ ꯃꯌꯥꯝ꯫ ꯁꯤꯅꯤ ꯃꯌꯥꯝꯒꯤ ꯑꯅꯧꯕ ꯂꯦꯇꯦꯁ ꯐꯤꯆꯔꯁꯦ꯫ ꯑꯗꯨ ꯁꯤ ꯀꯔꯝꯕꯅ ꯌꯨꯁ ꯇꯧꯒꯅꯤ, ꯀꯔꯝꯍꯥꯏꯅ ꯁꯤꯖꯤꯟꯅꯒꯅꯤ ꯍꯥꯏꯕꯗꯣ ꯑꯩ ꯃꯌꯥꯝꯗ ꯈꯪꯍꯟꯖꯔꯒꯦ꯫ ꯑꯗꯨꯒꯤꯗꯃꯛꯇ ꯁꯤ ꯋꯥꯠꯁꯑꯞꯁꯦ ꯆꯪꯕꯤꯔꯦꯀꯣ ꯑꯩ ꯃꯌꯥꯝ꯫ ꯑꯗꯨꯒ ꯁꯤ ꯊ꯭ꯔꯤ ꯗꯣꯠꯁꯦ ꯆꯪꯕꯤꯔꯣ ꯃꯌꯥꯝꯅ꯫ ꯑꯗꯨꯒ ꯁꯤꯒꯤ ꯁꯦꯇꯤꯡꯁꯦ ꯆꯪꯕꯤꯔꯣ꯫ ꯑꯗꯨꯒ ꯁꯤꯒꯤ ꯑꯦꯀꯥꯎꯟ ꯍꯥꯏꯁꯤ ꯃꯌꯥꯝꯁꯦ ꯆꯪꯕꯤꯔꯣ꯫ ꯑꯗꯨ ꯁꯤꯗ ꯏꯃꯦꯜ ꯑꯦꯗ꯭ꯔꯦꯁ ꯍꯥꯏꯁꯤ ꯃꯌꯥꯝ ꯑꯩꯅ ꯁꯤꯗ ꯇꯤꯛ ꯇꯧꯔꯤꯁꯤ ꯃꯌꯥꯝ ꯌꯦꯡꯕꯤꯌꯨ꯫ ꯁꯤꯒꯤꯁꯤꯗ ꯆꯪꯕꯤꯔꯣ꯫ ꯑꯩ ꯅꯦꯠ ꯑꯣꯟ ꯇꯧꯒꯦ ꯃꯌꯥꯝ, ꯑꯣꯟ ꯇꯧꯔꯝꯗ꯭ꯔꯦ꯫ ꯑꯗꯨ ꯁꯤ ꯆꯪꯕꯤꯔꯣ꯫ ꯑꯗꯨ ꯁꯤꯗꯤ ꯑꯩꯈꯣꯏꯒꯤ ꯏꯃꯦꯜꯗꯨ ꯚꯦꯔꯤꯐꯥꯏ ꯇꯧꯕꯤꯔꯣ ꯃꯌꯥꯝ꯫ ꯑꯩ ꯁꯝꯅ ꯏꯃꯦꯜ ꯁꯤ ꯑꯗꯨꯝ ꯅꯝꯃꯒꯦ꯫ ꯁꯤ ꯅꯦꯛꯁ ꯆꯠꯄꯤꯔꯣ꯫ ꯑꯗꯨ ꯁꯤꯗ OTP ꯑꯃ ꯂꯥꯛꯑꯅꯦꯕ ꯑꯩꯈꯣꯏ ꯏꯃꯦꯜꯗꯨꯗ꯫ ꯁꯤ ꯚꯦꯔꯤꯐꯥꯏ ꯇꯧꯅꯉꯥꯏ꯫ ꯁꯤ ꯅꯣꯏꯅ ꯚꯦꯔꯤꯐꯥꯏ ꯇꯧꯕꯤꯈ꯭ꯔꯣ ꯃꯌꯥꯝ꯫ ꯍꯥꯏꯐꯦꯠꯇꯪ ꯇꯧꯔꯦ ꯌꯦꯡꯍꯟꯖꯒꯦꯀꯣ, ꯍꯥꯏꯐꯦꯠꯇꯪ ꯉꯥꯏꯕꯤꯌꯨ ꯃꯌꯥꯝꯅ꯫ ꯃꯌꯥꯝ, ꯑꯗꯣ ꯑꯩ ꯖꯤꯃꯦꯜꯁꯦ ꯆꯪꯉꯒꯦꯀꯣ꯫ ꯑꯩꯅ ꯍꯧꯖꯤꯛ ꯖꯤꯃꯦꯜ ꯑꯁꯣꯝꯗ ꯚꯦꯔꯤꯐꯥꯏ ꯇꯧꯈꯤꯕꯗꯨꯒꯤ OTPꯗꯨ ꯁꯤꯗ ꯂꯥꯛꯑꯅꯦꯕ꯫ ꯁꯤꯗ ꯂꯥꯛꯑꯦꯀꯣ ꯃꯌꯥꯝ, ꯁꯤꯗ ꯎꯕꯤ ꯐꯪꯒꯅꯤ꯫ ꯁꯤꯗ OTPꯗꯨ ꯂꯥꯛꯑꯦ꯫ ꯑꯗꯣ ꯑꯩ OTPꯁꯦ ꯑꯩ ꯅꯝꯃꯒꯦꯕꯀꯣ꯫ 5849 ꯀꯣ, 584 ꯑꯗꯨꯗꯒꯤ 993꯫ ꯁꯤ ꯅꯝꯃꯒꯦ, ꯑꯗꯨꯒ ꯁꯤ ꯚꯦꯔꯤꯐꯥꯏ ꯇꯧꯔꯒꯦ꯫ ꯁꯤꯒꯤ ꯀꯥꯟꯅꯕ ꯑꯩ ꯃꯌꯥꯝꯗꯁꯨ ꯈꯪꯍꯟꯖꯒꯦ꯫ ꯑꯩꯈꯣꯏꯒꯤ ꯁꯝꯅ ꯑꯩꯈꯣꯏꯒꯤ ꯐꯣꯟ ꯅꯝꯕꯔꯁꯤ ꯌꯥꯈꯤꯗꯕ ꯑꯣꯏꯔꯒꯁꯨ, ꯏꯟꯀꯃꯤꯡ ꯌꯥꯎꯈꯤꯗꯕ ꯑꯣꯏꯔꯒꯁꯨ, ꯁꯤꯒꯤ ꯈꯨꯠꯊꯥꯡꯗ ꯑꯩꯈꯣꯏ ꯋꯥꯠꯁꯑꯞꯁꯦ ꯁꯤꯖꯤꯟꯅꯕꯤꯕ ꯌꯥꯔꯅꯤ ꯋꯤꯗꯥꯎꯠ ꯐꯣꯟ ꯅꯝꯕꯔꯒꯤ꯫ ꯐꯣꯟ ꯅꯝꯕꯔ ꯌꯥꯎꯗ꯭ꯔꯁꯨ ꯑꯩꯈꯣꯏ ꯖꯤꯃꯦꯜꯒꯤ ꯈꯨꯠꯊꯥꯡꯗꯒꯤ ꯋꯥꯠꯁꯑꯞꯁꯦ ꯁꯤꯖꯤꯟꯅꯕꯤꯕ ꯌꯥꯔꯅꯤ꯫ ꯁꯤꯅꯤ ꯃꯌꯥꯝꯒꯤꯗꯃꯛꯇ ꯌꯥꯝꯅ ꯀꯥꯟꯅꯒꯗꯕ ꯑꯍꯥꯟꯕ ꯐꯤꯆꯔꯁꯦ꯫ ꯑꯗꯨ ꯁꯤꯒꯤꯗꯃꯛꯇ ꯚꯦꯔꯤꯐꯥꯏ ꯇꯧꯕꯤꯔꯣ ꯃꯌꯥꯝꯅ꯫ ꯁꯤ ꯚꯦꯔꯤꯐꯤꯀꯦꯁꯟ ꯀꯝꯄ꯭ꯂꯤꯠ ꯑꯣꯏꯈ꯭ꯔꯦꯀꯣ꯫ ꯁꯤ ꯈꯨꯠꯇ ꯃꯇꯨꯡꯗꯒꯤ ꯅꯈꯣꯏꯅ ꯐꯣꯟ ꯅꯝꯕꯔ ꯌꯥꯎꯗ꯭ꯔꯒꯁꯨ ꯑꯗꯨꯝ ꯂꯣꯒꯏꯟ ꯇꯧꯕꯗꯅꯦ, ꯖꯤꯃꯦꯜꯒꯤ ꯊ꯭ꯔꯨꯗꯒꯤ ꯑꯗꯨꯝ ꯂꯣꯒꯏꯟ ꯇꯧꯕꯤꯕ ꯌꯥꯔꯅꯤ꯫ ꯁꯤꯅꯤ ꯃꯌꯥꯝ ꯉꯁꯤꯒꯤ ꯑꯍꯥꯟꯕ ꯐꯤꯆꯔꯁꯤ ꯃꯌꯥꯝꯒꯤꯗꯃꯛꯇ ꯌꯥꯝꯅ ꯀꯥꯟꯅꯒꯅꯤ ꯋꯥꯠꯁꯑꯞ ꯄꯥꯏꯕꯤꯔꯤꯕ ꯏꯆꯤꯟ ꯏꯅꯥꯎꯁꯤꯡꯒꯤꯗꯃꯛꯇ꯫ ꯑꯗꯨꯒ ꯑꯅꯤꯁꯨꯕꯁꯤꯅ ꯀꯩꯅꯣ ꯍꯥꯏ ꯃꯇꯝꯗꯀꯣ ꯃꯌꯥꯝ, ꯇꯨ ꯁ꯭ꯇꯦꯞ ꯚꯦꯔꯤꯐꯤꯀꯦꯁꯟ ꯍꯥꯏꯁꯤ ꯃꯌꯥꯝꯒꯤꯗꯃꯛꯇ ꯌꯥꯝꯅ ꯀꯥꯟꯅꯒꯅꯤ꯫ ꯁꯤꯒꯤ ꯀꯥꯟꯅꯕꯁꯤ ꯀꯩꯅꯣ ꯍꯥꯏ ꯃꯇꯝꯗ, ꯑꯩꯈꯣꯏꯒꯤ ꯋꯥꯠꯁꯑꯞꯁꯤ ꯀꯅꯥꯒꯨꯝꯕ ꯃꯤꯁꯛ ꯑꯃꯅ ꯌꯨꯁ ꯇꯧꯒꯦ ꯍꯥꯏꯕ ꯇꯥꯔꯒꯗꯤ, ꯑꯩꯈꯣꯏ ꯈꯪꯍꯟꯗꯕꯤꯗ ꯍꯦꯛ ꯇꯧꯒꯦ ꯍꯥꯏꯕ ꯇꯥꯔꯒꯗꯤ, ꯍꯦꯛ ꯇꯧꯕ ꯉꯝꯗꯅꯕꯒꯤꯅꯤ ꯑꯩꯅ ꯁꯤꯒꯤ ꯇꯨ ꯁ꯭ꯇꯦꯞ ꯚꯦꯔꯤꯐꯤꯀꯦꯁꯟ ꯍꯥꯏꯁꯤ꯫ ꯁꯤ ꯃꯌꯥꯝꯅ ꯑꯣꯟ ꯇꯧꯔ ꯊꯝꯕꯤꯌꯣꯕ꯫ ꯑꯗꯨ ꯀꯔꯝꯍꯥꯏꯅ ꯑꯣꯟ ꯇꯧꯒꯅꯤ, ꯀꯗꯥꯏ ꯆꯪꯉ ꯑꯣꯟ ꯇꯧꯒꯅꯤ ꯍꯥꯏꯕꯗꯨ ꯃꯌꯥꯝ ꯚꯤꯗꯤꯑꯣꯁꯤꯗ ꯌꯦꯡꯍꯟꯖꯒꯦ꯫ ꯌꯦꯡꯕꯤꯔꯤꯕ ꯏꯆꯤꯟ ꯏꯅꯥꯎ ꯄꯨꯝꯅꯃꯛꯅ ꯑꯍꯥꯟꯕꯃꯛꯇ ꯚꯤꯗꯤꯑꯣ ꯑꯁꯤꯕꯨ ꯂꯥꯏꯛ ꯇꯧꯕꯤꯗ꯭ꯔꯤꯕ ꯑꯣꯏꯔꯒꯗꯤ ꯂꯥꯏꯛ ꯇꯧꯕꯤꯌꯨ, ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯁꯕꯁꯀ꯭ꯔꯥꯏꯕ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ information, knowledge, trick and tips ꯃꯌꯥꯝꯒꯤꯗꯃꯛꯇ ꯑꯩ ꯄꯨꯔꯒ ꯂꯥꯛꯆꯒꯦ꯫ ꯑꯗꯣ ꯑꯩꯅ ꯍꯧꯖꯤꯛ ꯇꯨ ꯁ꯭ꯇꯦꯞ ꯚꯦꯔꯤꯐꯤꯀꯦꯁꯟꯁꯤ ꯀꯥꯏꯗ ꯆꯪꯉꯒ ꯑꯣꯟ ꯇꯧꯔ ꯊꯝꯒꯅꯤ? ꯀꯅꯥꯒꯨꯝꯕ ꯃꯤꯁꯛ ꯑꯃꯅ ꯑꯩꯈꯣꯏ ꯋꯥꯠꯁꯑꯞꯁꯤ ꯁꯤꯖꯤꯟꯅꯕ ꯉꯝꯗ꯭ꯔꯤꯉꯩ, ꯍꯦꯛ ꯇꯧꯕ ꯉꯝꯗ꯭ꯔꯤꯉꯩ, ꯑꯗꯨꯒꯤꯗꯃꯛꯇ ꯃꯌꯥꯝ ꯁꯤ ꯋꯥꯠꯁꯑꯞꯁꯦ ꯆꯪꯕꯤꯔꯣ꯫ ꯑꯗꯨꯒ ꯁꯤꯒꯤ ꯊ꯭ꯔꯤ ꯗꯣꯠꯁꯦ ꯆꯪꯕꯤꯔꯣ ꯃꯌꯥꯝ, ꯑꯗꯨꯒ ꯁꯤꯒꯤ ꯁꯦꯇꯤꯡꯁꯦ ꯆꯪꯕꯤꯔꯣ, ꯑꯗꯨꯒ ꯁꯤꯒꯤ ꯑꯦꯀꯥꯎꯟꯁꯤ ꯃꯌꯥꯝꯁꯦ ꯆꯪꯕꯤꯔꯣ꯫ ꯑꯗꯨꯒ ꯁꯤꯗ ꯑꯃ ꯇꯨ ꯁ꯭ꯇꯦꯞ ꯚꯦꯔꯤꯐꯤꯀꯦꯁꯟ ꯍꯥꯏꯁꯤ ꯃꯌꯥꯝ ꯁꯤ ꯑꯩꯒꯤꯗꯤ ꯑꯣꯟ ꯇꯧꯔ ꯂꯩꯌꯦꯕ꯫ ꯑꯗꯨ ꯅꯈꯣꯏ ꯀꯔꯝꯍꯥꯏꯅ ꯑꯣꯟ ꯇꯧꯒꯅꯤ ꯍꯥꯏꯗꯣ ꯍꯥꯏꯐꯦꯠꯇꯪ ꯌꯦꯡꯍꯟꯖꯒꯦ꯫ ꯑꯩꯒꯤꯗꯤ ꯑꯣꯟ ꯇꯧꯔ ꯂꯩꯔꯦ, ꯑꯗꯨ ꯑꯩ ꯑꯇꯣꯞꯄ ꯑꯦꯀꯥꯎꯟ ꯑꯃ ꯆꯪ ꯑꯣꯟ ꯇꯧꯖꯒꯦꯕꯀꯣ꯫ ꯑꯩ ꯁꯤ ꯑꯦꯀꯥꯎꯟꯁꯦ ꯆꯪꯉꯒꯦ, ꯑꯗꯨꯒ ꯇꯨ ꯁ꯭ꯇꯦꯞ ꯚꯦꯔꯤꯐꯤꯀꯦꯁꯟꯗ ꯑꯩ ꯑꯣꯟ ꯇꯧꯖꯒꯦꯕ꯫ ꯑꯗꯨꯒꯤꯗꯃꯛꯇ ꯁꯤ ꯊ꯭ꯔꯤ ꯗꯣꯠꯁꯦ ꯆꯪꯕꯤꯔꯣ, ꯑꯗꯨ ꯁꯤ ꯁꯦꯇꯤꯡꯁꯦ ꯆꯪꯕ ꯍꯜꯂꯒ ꯃꯌꯥꯝ, ꯑꯗꯨ ꯁꯤ ꯑꯦꯀꯥꯎꯟꯁꯦ ꯆꯪꯕꯤꯔꯣ, ꯑꯗꯨ ꯁꯤ ꯇꯨ ꯁ꯭ꯇꯦꯞ ꯚꯦꯔꯤꯐꯤꯀꯦꯁꯟꯁꯤ ꯃꯌꯥꯝ ꯁꯤ ꯇꯔꯟ ꯑꯣꯟ ꯇꯧꯔꯒꯦꯕꯀꯣ꯫ ꯑꯣꯟ ꯂꯩꯇꯦꯕ, ꯁꯤ ꯑꯩ ꯑꯣꯟ ꯇꯧꯔꯒꯦ ꯃꯌꯥꯝ꯫ ꯑꯗꯨꯒꯤꯗꯃꯛꯇ ꯄꯤꯟ ꯅꯝꯕ ꯃꯊꯧ ꯇꯥꯒꯅꯤ꯫ ꯅꯈꯣꯏꯅ ꯑꯦꯅꯤ ꯊꯝꯅꯤꯡꯕꯗꯣ, ꯑꯩ ꯁꯝꯅ 00 ꯁꯤꯗ ꯊꯝꯃꯒꯦꯕꯀꯣ, ꯇꯔꯨꯛꯃꯛ ꯍꯜꯂꯒ ꯑꯃꯨꯛ ꯀꯟꯐꯥꯔꯝ ꯇꯧꯕꯤꯔꯣ ꯃꯌꯥꯝꯅ꯫ ꯑꯗꯨ ꯁꯤ ꯁꯦꯞ ꯇꯧꯕꯤꯔꯣꯕ꯫ ꯁꯤꯅꯤ ꯃꯌꯥꯝ, ꯁꯤꯗ ꯅꯈꯣꯏꯒ ꯏꯃꯦꯜ ꯍꯥꯞꯅꯤꯡꯕ ꯇꯥꯔꯒꯗꯤ ꯍꯥꯞꯄꯤꯔꯣ, ꯍꯥꯞꯄꯔꯣꯏ ꯍꯥꯏꯔ ꯑꯗꯨꯝ ꯁ꯭ꯀꯤꯞ ꯇꯧꯕꯤꯈ꯭ꯔꯣ ꯃꯌꯥꯝ꯫ ꯁꯤ ꯁ꯭ꯀꯤꯞ ꯏꯃꯦꯜ ꯍꯥꯏꯁꯤ, ꯁꯤꯒꯤ ꯀꯥꯟꯅꯕ ꯑꯩ ꯃꯌꯥꯝꯗ ꯈꯪꯍꯟꯖꯒꯦꯀꯣ꯫ ꯁꯤ ꯑꯩꯈꯣꯏꯅ ꯑꯣꯟ ꯇꯧꯕ ꯇꯥꯔꯒꯗꯤ ꯑꯩꯈꯣꯏꯒꯤ ꯋꯥꯠꯁꯑꯞꯁꯤ ꯑꯩꯈꯣꯏ ꯈꯪꯍꯟꯗꯕꯤꯗ ꯀꯅꯥꯒꯨꯝꯕ ꯃꯤꯁꯛ ꯑꯃꯅ ꯍꯦꯛ ꯇꯧꯒꯦ ꯍꯥꯏꯕ ꯇꯥꯔꯒꯗꯤ, ꯌꯨꯁ ꯇꯧꯒꯦ ꯍꯥꯏꯕ ꯇꯥꯔꯒꯗꯤ ꯑꯩꯈꯣꯏꯗ OTP ꯑꯃ ꯂꯥꯛꯀꯅꯦꯕ ꯑꯍꯥꯟꯕ꯫ ꯑꯗꯨ OTPꯗꯨ ꯌꯥꯎꯗ꯭ꯔꯤꯐꯥꯎ ꯃꯈꯣꯏꯅ ꯑꯩꯈꯣꯏꯒꯤ ꯁꯤꯒꯤ ꯄꯤꯟꯁꯦ ꯁꯤꯖꯤꯟꯅꯕꯁꯨ ꯉꯝꯃꯣꯏ꯫ OTP ꯌꯥꯎꯗꯕꯤꯗ ꯁꯤꯒꯤ ꯀꯣꯗꯁꯤ ꯑꯩꯈꯣꯏꯅ ꯊꯝꯈꯤꯕ ꯗꯤꯖꯤꯠ ꯇꯔꯨꯛꯇꯣ, 00 ꯊꯝꯈꯤꯕꯗꯣ ꯃꯌꯥꯝ, ꯑꯗꯨ ꯅꯝꯗ꯭ꯔꯤꯐꯥꯎ ꯑꯩꯈꯣꯏꯒꯤ ꯋꯥꯠꯁꯑꯞꯁꯤ ꯃꯈꯣꯏꯅ ꯁꯤꯖꯤꯟꯅꯕ ꯉꯝꯃꯣꯏꯕ꯫ OTPꯗꯨ ꯀꯩꯒꯨꯝꯕ ꯃꯈꯣꯏꯅ ꯐꯪꯈ꯭ꯔꯦ ꯑꯩꯈꯣꯏꯒꯤ ꯐꯣꯟꯗꯒꯤ, ꯀꯩꯒꯨꯝꯕ ꯃꯔꯝ ꯇꯧꯔꯒ ꯃꯣꯏꯅ ꯁꯤꯖꯤꯟꯅꯔꯒ, ꯍꯥꯏꯗꯤ ꯍꯣꯠꯅꯔꯒ ꯑꯩꯈꯣꯏ OTPꯁꯤ ꯂꯧꯊꯣꯛꯈꯤꯕ ꯇꯥꯔꯒꯁꯨ ꯁꯤꯒꯤ ꯄꯤꯟꯁꯤꯗꯤ ꯃꯣꯏꯅ ꯈꯪꯗꯦꯗꯅ ꯃꯌꯥꯝ꯫ ꯇꯨ ꯁ꯭ꯇꯦꯞ ꯚꯦꯔꯤꯐꯤꯀꯦꯁꯟꯒꯤ ꯀꯥꯟꯅꯕꯁꯤ ꯁꯤꯅꯤ꯫ ꯁꯤ ꯅꯝꯗ꯭ꯔꯤꯐꯥꯎ ꯃꯈꯣꯏꯅ ꯑꯩꯈꯣꯏ ꯋꯥꯠꯁꯑꯞꯁꯦ ꯑꯦꯛꯁꯦꯁ ꯇꯧꯕ ꯉꯝꯃꯣꯏ, ꯁꯤꯖꯤꯟꯅꯕ ꯉꯝꯃꯣꯏ ꯍꯥꯏꯕꯗꯨꯅꯤ ꯃꯌꯥꯝ꯫ ꯉꯁꯤꯒꯤ ꯑꯅꯤꯁꯨꯕ ꯑꯩꯅ ꯃꯌꯥꯝꯗ ꯋꯥꯠꯁꯑꯞꯀꯤ ꯌꯥꯝ ꯀꯥꯟꯅꯒꯗꯕ ꯐꯤꯆꯔ ꯃꯌꯥꯝꯗ ꯈꯪꯍꯟꯖꯔꯤꯁꯦ꯫ ꯑꯗꯨꯒ ꯑꯍꯨꯝꯁꯨꯕꯁꯤꯅ ꯀꯩꯅꯣ ꯍꯥꯏꯕ ꯃꯇꯝꯗ ꯃꯌꯥꯝ ꯀꯣ, ꯁꯤꯁꯨ ꯋꯥꯠꯁꯑꯞꯀꯤ ꯃꯔꯝꯗꯅꯤ꯫ ꯚꯤꯗꯤꯑꯣ ꯃꯦꯁꯦꯖ ꯑꯅ ꯑꯅꯧꯕ ꯑꯞꯗꯦꯠ ꯑꯃ ꯂꯥꯛꯑꯦ ꯃꯌꯥꯝ꯫ ꯑꯩꯈꯣꯏ ꯁꯝꯅ ꯃꯦꯁꯦꯖꯇ ꯊꯥꯅꯕꯗꯣ, ꯚꯤꯗꯤꯑꯣ ꯃꯦꯁꯦꯖ ꯍꯥꯏꯁꯤ ꯃꯌꯥꯝꯒꯤꯗꯃꯛꯇ ꯌꯥꯝꯅ ꯏꯝꯄꯣꯔꯇꯦꯟ ꯑꯣꯏ꯫ ꯀꯩꯅꯣ ꯍꯥꯏꯕ ꯃꯇꯝꯗ ꯑꯩ ꯍꯥꯏꯐꯦꯠꯇꯪ ꯃꯌꯥꯝꯗ ꯈꯪꯍꯟꯖꯒꯦ꯫ ꯁꯤ ꯑꯩꯅ ꯊꯝꯈꯤꯕꯗꯣ ꯀꯅꯥꯒꯨꯝꯕ ꯑꯃꯅ ꯑꯩꯈꯣꯏ ꯋꯥꯠꯁꯑꯞꯁꯤ ꯁꯤꯖꯤꯟꯅꯒꯦ ꯍꯥꯏꯕ ꯃꯇꯝꯗ ꯁꯨꯃꯥꯏꯅ ꯊꯣꯛꯀꯅꯦꯕ, ꯑꯩꯈꯣꯏ ꯈꯪꯍꯟꯗꯕꯤꯗ ꯑꯇꯣꯞꯄ ꯃꯤ ꯑꯃ ꯁꯤꯖꯤꯟꯅꯒꯦ ꯍꯥꯏꯕ ꯇꯥꯔꯒꯗꯤ꯫ ꯑꯗꯨ ꯃꯥꯅ ꯈꯪꯗꯕꯅꯤꯅ ꯁꯤ ꯍꯥꯡꯕ ꯉꯝꯃꯔꯣꯏ꯫ ꯁꯤ ꯑꯩꯅ ꯕꯦꯛ ꯆꯠꯂꯁꯨ ꯍꯜꯂꯒ ꯑꯗꯨꯝ ꯑꯁꯤ ꯍꯪꯉꯛꯀꯅꯦꯕ ꯑꯩꯉꯣꯟꯗ ꯃꯌꯥꯝ꯫ ꯁꯤ ꯍꯥꯡꯗ꯭ꯔꯤꯐꯥꯎ ꯃꯥꯅ ꯑꯦꯛꯁꯦꯁ ꯇꯧꯕ ꯉꯝꯃꯣꯏ꯫ ꯑꯗꯣ ꯑꯩꯅ ꯍꯧꯖꯤꯛ ꯅꯝꯈꯤꯕꯗꯣ ꯁꯤ ꯅꯝꯃꯒꯦꯕꯀꯣ꯫ ꯁꯤꯅꯤ ꯃꯌꯥꯝ꯫ ꯑꯗꯨꯒ ꯚꯤꯗꯤꯑꯣ ꯃꯦꯁꯦꯖ ꯍꯥꯏꯕꯗꯣ ꯑꯍꯨꯝꯁꯨꯕꯗꯣ ꯀꯩꯅꯣ ꯍꯥꯏꯕ ꯃꯇꯝꯗ, ꯁꯝꯅ ꯑꯩꯈꯣꯏ ꯀꯅꯥꯒꯨꯝꯕ ꯑꯃꯗ ꯁꯝꯅ ꯚꯤꯗꯤꯑꯣ ꯃꯦꯁꯦꯖ ꯊꯥꯅꯤꯡꯉꯦꯕ꯫ ꯑꯗꯨꯒꯤꯗꯃꯛꯇ ꯃꯌꯥꯝ ꯁꯤꯒꯤ ꯊ꯭ꯔꯤ ꯗꯣꯠꯁꯦ ꯆꯪꯕꯤꯔꯣ, ꯑꯗꯨꯒ ꯁꯤ ꯁꯦꯇꯤꯡꯁꯦ ꯆꯪꯕꯤꯔꯣ, ꯑꯗꯨꯒ ꯁꯤ ꯆꯥꯠ ꯎꯕꯤꯔꯤꯁꯤ ꯃꯌꯥꯝꯁꯦ ꯆꯪꯕꯤꯔꯣ꯫ ꯑꯗꯨ ꯁꯤꯗ ꯏꯟꯁꯇꯦꯟꯠ ꯚꯤꯗꯤꯑꯣ ꯃꯦꯁꯦꯖ ꯍꯥꯏꯁꯤ ꯃꯌꯥꯝꯁꯤ ꯑꯣꯐ ꯂꯩꯔꯝꯒꯅꯤ, ꯃꯌꯥꯝꯒꯤ ꯑꯅꯧꯕꯅꯤ ꯃꯌꯥꯝꯁꯤ ꯑꯞꯗꯦꯠ ꯂꯥꯛꯏꯁꯤ꯫ ꯑꯗꯨ ꯁꯤꯗ ꯆꯪꯕꯤꯔꯣꯕ꯫ ꯁꯤ ꯀꯥꯟꯅꯕꯁꯦ ꯑꯩ ꯃꯌꯥꯝꯗ ꯍꯧꯖꯤꯛ ꯊꯥꯔ ꯌꯦꯡꯍꯟꯖꯒꯦꯕ꯫ ꯁꯤ ꯑꯣꯟ ꯇꯧꯔ ꯃꯇꯨꯡ ꯃꯌꯥꯝ ꯊꯣꯛꯄꯤꯔꯛꯑꯣ ꯍꯜꯂꯒ꯫ ꯑꯩ ꯁꯤꯒꯤ ꯃꯤꯁꯛꯁꯤꯗ ꯀꯩꯅꯣꯝ ꯊꯥꯅꯤꯡꯉꯦꯕ꯫ ꯑꯗꯨꯒꯤꯗꯃꯛꯇ ꯁꯤꯒꯤ ꯑꯩꯈꯣꯏꯒꯤ ꯃꯥꯏꯛ ꯑꯃ ꯌꯥꯎꯔꯤꯁꯤ ꯃꯌꯥꯝ, ꯁꯤꯒꯤꯁꯤꯗ ꯍꯥꯏꯐꯦꯠꯇꯪ ꯇꯞꯅ ꯑꯃꯨꯛꯇꯪ ꯀ꯭ꯂꯤꯛ ꯇꯧꯕꯤꯌꯣꯕ꯫ ꯑꯗꯨ ꯁꯤꯗ ꯚꯤꯗꯤꯑꯣ ꯑꯣꯜꯂꯛꯑꯦꯀꯣ ꯃꯌꯥꯝꯁꯤ꯫ ꯁꯤꯗ ꯉꯥꯏꯍꯥꯛꯇꯪ ꯂꯣꯡ ꯄ꯭ꯔꯦꯁ ꯇꯧꯔ ꯊꯝꯅꯤꯡꯉꯣ, ꯑꯩꯈꯣꯏꯅ ꯁꯦꯀꯦꯟ ꯀꯌꯥꯒꯤ ꯚꯤꯗꯤꯑꯣ ꯅꯝꯅꯤꯡꯉꯦ ꯍꯥꯏꯕꯗꯣ ꯑꯩ ꯁꯤꯗ ꯅꯝꯃ ꯊꯝꯃꯒꯦ ꯃꯌꯥꯝ꯫ ꯁꯤꯗ ꯎꯕꯤ ꯐꯪꯒꯅꯤ ꯃꯌꯥꯝꯅ꯫ ꯁꯤ ꯎꯕꯤ ꯐꯪꯉꯦꯀꯣ ꯃꯌꯥꯝ꯫ ꯁꯨꯃꯥꯏꯅ ꯑꯩꯈꯣꯏ ꯚꯤꯗꯤꯑꯣ ꯔꯦꯀꯣꯔꯠ ꯇꯧꯔꯒ ꯀꯅꯥꯒꯨꯝꯕ ꯃꯤꯁꯛ ꯑꯃꯗ ꯃꯦꯁꯦꯖ ꯊꯥꯕ ꯌꯥꯏꯕ꯫ ꯑꯩ ꯁꯦꯀꯦꯟ 10ꯒꯤ ꯅꯝꯃꯒꯦꯕꯀꯣ꯫ ꯑꯗꯨ ꯁꯤ ꯊꯥꯗꯣꯛꯈ꯭ꯔꯒꯦꯕ꯫ ꯑꯗꯨ ꯁꯨꯃꯥꯏꯅ ꯊꯥꯈꯤꯕ ꯀꯥꯟꯗ ꯑꯩꯈꯣꯏ ꯐ꯭ꯔꯦꯟ ꯑꯁꯤꯗ ꯌꯧꯈ꯭ꯔꯅꯦꯕ꯫ ꯃꯥꯁꯤ ꯌꯥꯝ ꯉꯛꯀꯅꯤꯗꯅ, "ꯏꯁ, ꯁꯤꯗꯤ ꯑꯅꯧꯕꯅꯤ ꯐꯤꯆꯔꯁꯦ"꯫ ꯑꯗꯨꯅ ꯃꯌꯥꯝꯅ ꯌꯨꯁ ꯇꯧꯕꯤꯌꯨ꯫ ꯁꯨꯃꯥꯏꯅ ꯊꯥꯔꯒ ꯑꯗꯨꯝ ꯃꯌꯥꯝ ꯃꯥꯅ ꯌꯦꯡꯕꯗꯁꯨ ꯌꯥꯝ ꯉꯛꯀꯅꯤꯗꯅ ꯃꯌꯥꯝ꯫ ꯁꯤꯅꯤ ꯃꯌꯥꯝ ꯉꯁꯤꯒꯤ ꯑꯍꯨꯝꯁꯨꯕ ꯐꯤꯆꯔꯁꯦ꯫ ꯑꯗꯨꯝ ꯃꯌꯥꯝꯅ ꯋꯥꯠꯁꯑꯞꯀꯤ ꯁꯤꯖꯤꯟꯅꯕꯤꯌꯨ, ꯌꯥꯝ ꯀꯥꯟꯅꯒꯅꯤ꯫ ꯑꯗꯨꯒ ꯃꯔꯤꯁꯨꯕꯁꯤꯅ ꯀꯩꯅꯣ ꯍꯥꯏ ꯃꯇꯝꯗ, ꯁꯤꯁꯨ ꯌꯥꯝꯅ ꯏꯝꯄꯣꯔꯇꯦꯟ ꯑꯣꯏꯒꯅꯤ, ꯃꯌꯥꯝꯒꯤꯗꯃꯛꯇ ꯌꯥꯝ ꯀꯥꯟꯅꯒꯅꯤ꯫ ꯃꯔꯤꯁꯨꯕꯁꯤ ꯀꯩꯅꯣ ꯍꯥꯏ ꯃꯇꯝꯗ, ꯑꯩꯈꯣꯏꯒꯤ ꯆꯥꯠ ꯍꯤꯁꯇ꯭ꯔꯤꯁꯤ ꯁꯤꯒꯤꯗ ꯌꯥꯎꯔꯤꯕ ꯄꯨꯝꯅꯃꯛꯁꯤ ꯑꯩꯈꯣꯏꯅ ꯋꯥꯠꯁꯑꯞ ꯌꯨꯁ ꯇꯧꯔꯛꯄꯗꯒꯤ ꯁꯤꯖꯤꯟꯅꯔꯛꯄꯗꯤ, ꯑꯩꯈꯣꯏꯒꯤ ꯁꯝꯅ ꯑꯩ ꯁꯤꯒꯤ ꯆꯥꯠ ꯍꯤꯁꯇ꯭ꯔꯤꯁꯤ ꯄꯨꯟꯅ ꯗꯤꯂꯦꯠ ꯑꯣꯏꯈ꯭ꯔꯦꯕ, ꯀꯛꯈ꯭ꯔꯦꯕ꯫ ꯑꯗꯨ ꯑꯣꯏꯔꯒꯁꯨ ꯑꯩꯈꯣꯏꯅ ꯋꯥꯠꯁꯑꯞꯀꯤ ꯀꯝꯄꯅꯤꯒꯤ ꯃꯥꯏꯀꯩꯗꯒꯤ ꯑꯩꯈꯣꯏꯒꯤ ꯏꯃꯦꯜꯁꯤꯗꯅꯤ ꯑꯩꯈꯣꯏꯒꯤ ꯆꯥꯠ ꯍꯤꯁꯇ꯭ꯔꯤ ꯄꯨꯝꯅꯃꯛꯁꯦ ꯁꯤ ꯊꯥꯍꯜꯂꯛꯄ ꯌꯥꯏꯑꯕ꯫ ꯑꯗꯨꯒꯤꯗꯃꯛꯇ ꯀꯔꯝꯍꯥꯏꯅ ꯊꯥꯍꯜꯂꯛꯀꯅꯤ, ꯀꯥꯏꯗ ꯆꯪꯉꯒ ꯑꯗꯨꯒꯤ ꯁꯦꯇꯤꯡꯗꯣ ꯑꯣꯟ ꯇꯧꯒꯅꯤ ꯍꯥꯏꯕꯗꯣ ꯑꯩ ꯃꯌꯥꯝꯗ ꯈꯪꯍꯟꯖꯒꯦ꯫ ꯑꯗꯨꯒꯤꯗꯃꯛꯇ ꯁꯤ ꯋꯥꯠꯁꯑꯞ ꯆꯪꯉ ꯃꯇꯨꯡꯗ ꯁꯤ ꯊ꯭ꯔꯤ ꯗꯣꯠꯁꯦ ꯆꯪꯕꯤꯔꯣ ꯃꯌꯥꯝꯅ, ꯑꯗꯨꯒ ꯁꯤ ꯁꯦꯇꯤꯡꯁꯤ ꯑꯣꯟ ꯆꯪꯕꯤꯔꯣ, ꯑꯗꯨꯒ ꯁꯤꯒꯤ ꯑꯦꯀꯥꯎꯟꯁꯦ ꯆꯪꯕꯤꯔꯣ ꯃꯌꯥꯝ꯫ ꯑꯗꯨꯒ ꯁꯤꯗ ꯑꯃ ꯔꯤꯀ꯭ꯋꯦꯁ ꯑꯦꯀꯥꯎꯟ ꯏꯟꯐꯣꯔꯃꯦꯁꯟ ꯍꯥꯏꯁꯤ, ꯔꯤꯀ꯭ꯋꯦꯁ ꯑꯦꯀꯥꯎꯟ ꯏꯟꯐꯣꯔꯃꯦꯁꯟ ꯑꯩ ꯃꯌꯥꯝꯗ ꯁꯤ ꯇꯤꯛ ꯇꯧꯔ ꯎꯍꯟꯖꯔꯤꯁꯦ꯫ ꯁꯤꯗ ꯆꯪꯕꯤꯔꯣꯕ꯫ ꯑꯗꯨꯒ ꯑꯩꯈꯣꯏ ꯆꯦꯅꯦꯜ ꯂꯩꯔꯒꯗꯤ ꯔꯤꯀ꯭ꯋꯦꯁ ꯆꯦꯅꯦꯜꯒꯤ ꯔꯤꯄꯣꯔꯠꯇꯨ ꯅꯈꯣꯏꯅ ꯄꯥꯝꯂꯒꯗꯤ ꯁꯤ ꯔꯤꯀ꯭ꯋꯦꯁ ꯇꯧꯕ ꯌꯥꯏ꯫ ꯑꯗꯨ ꯔꯤꯀ꯭ꯋꯦꯁ ꯑꯦꯀꯥꯎꯟ ꯔꯤꯄꯣꯔꯠ ꯍꯥꯏꯁꯤ ꯁꯤꯗ ꯆꯪꯕꯤꯔꯣꯕ꯫ ꯅꯈꯣꯏꯒꯤ ꯆꯥꯠ ꯍꯤꯁꯇ꯭ꯔꯤ ꯄꯨꯝꯅꯃꯛꯇꯣ ꯁꯤꯗ ꯃꯈꯣꯏꯅ ꯑꯩꯈꯣꯏꯒꯤ ꯏꯃꯦꯜꯗ ꯊꯥꯕꯤꯔꯛꯀꯅꯦꯕ꯫ ꯑꯗꯨꯒꯤꯗꯃꯛꯇ ꯁꯤ ꯔꯤꯀ꯭ꯋꯦꯁ ꯑꯦꯀꯥꯎꯟ ꯁꯤꯗ ꯇꯧꯕꯤꯔꯣꯕ꯫ ꯑꯗꯨ ꯃꯈꯣꯏꯅ ꯑꯩꯈꯣꯏꯒꯤ ꯏꯃꯦꯜꯗ ꯁꯤꯗ ꯎꯕꯤ ꯐꯪꯒꯅꯤ, "Your report will be ready in about 3 days" ꯍꯥꯏꯁꯤ꯫ ꯁꯤꯗ ꯑꯩꯈꯣꯏꯗ ꯅꯨꯃꯤꯠ 3ꯅꯤꯒꯤ ꯃꯅꯨꯡꯗ ꯑꯩꯈꯣꯏꯒꯤ ꯆꯥꯠ ꯑꯩꯈꯣꯏꯅ ꯄꯥꯝꯕ ꯍꯤꯁꯇ꯭ꯔꯤ ꯄꯨꯝꯅꯃꯛꯇꯣ ꯃꯈꯣꯏꯅ ꯑꯩꯈꯣꯏꯒꯤ ꯏꯃꯦꯜꯒꯤ ꯈꯨꯠꯊꯥꯡꯗ ꯊꯥꯕꯤꯔꯛꯑꯅꯦꯕ꯫ ꯁꯤꯅꯤ ꯃꯌꯥꯝ ꯉꯁꯤꯒꯤ ꯃꯔꯤꯁꯨꯕ ꯋꯥꯠꯁꯑꯞꯀꯤ ꯌꯥꯝꯅ ꯀꯥꯟꯅꯒꯗꯕ ꯐꯤꯆꯔꯁꯦ꯫ ꯑꯗꯨꯒ ꯃꯉꯥꯁꯨꯕꯁꯤꯅ ꯀꯩꯅꯣ ꯍꯥꯏ ꯃꯇꯝꯗ ꯃꯌꯥꯝ ꯀꯣ, ꯆꯥꯠ ꯇ꯭ꯔꯥꯟꯁꯐꯔ꯫ ꯑꯩꯈꯣꯏꯒꯤ ꯐꯣꯟꯁꯤ ꯀꯩꯒꯨꯝꯕ ꯑꯩꯈꯣꯏ ꯋꯥꯠꯁꯑꯞ ꯁꯤꯖꯤꯟꯅꯔꯝꯃꯦꯕ, ꯑꯩꯈꯣꯏꯒꯤ ꯐꯣꯟ ꯑꯅꯧꯕ ꯑꯃ ꯁꯤꯟꯕ ꯇꯥꯔꯒꯗꯤ ꯑꯩꯈꯣꯏꯒꯤ ꯋꯥꯠꯁꯑꯞꯀꯤ ꯆꯥꯠ ꯍꯤꯁꯇ꯭ꯔꯤ ꯄꯨꯝꯅꯃꯛꯁꯦ ꯑꯩꯈꯣꯏ ꯐꯣꯟ ꯑꯅꯧꯕꯗꯨꯗ ꯇ꯭ꯔꯥꯟꯁꯐꯔ ꯇꯧꯅꯤꯡꯉꯦꯕ꯫ ꯑꯗꯨ ꯀꯔꯝ ꯍꯥꯏꯅ ꯇ꯭ꯔꯥꯟꯁꯐꯔ ꯇꯧꯒꯅꯤ? ꯀꯩꯝ ꯋꯥꯗꯕꯤꯗ ꯌꯥꯝ ꯂꯥꯏꯅ꯫ ꯑꯗꯨꯒꯤꯗꯃꯛꯇ ꯃꯌꯥꯝ ꯁꯤꯒꯤ ꯊ꯭ꯔꯤ ꯗꯣꯠꯁꯦ ꯆꯪꯕꯤꯔꯣ, ꯑꯗꯨ ꯁꯤ ꯁꯦꯇꯤꯡꯁꯦ ꯆꯪꯕꯤꯔꯣ ꯃꯌꯥꯝ, ꯑꯗꯨꯒ ꯁꯤ ꯆꯥꯠꯁꯦ ꯆꯪꯕꯤꯔꯣ, ꯑꯗꯨ ꯃꯌꯥꯝ ꯁꯨꯝ ꯆꯤꯡꯈꯠꯄꯤꯔꯣꯕ꯫ ꯑꯗꯨꯒ ꯁꯤꯗ ꯆꯥꯠ ꯇ꯭ꯔꯥꯟꯁꯐꯔ ꯍꯥꯏꯁꯤ ꯃꯌꯥꯝ ꯁꯤꯗ ꯆꯪꯉꯣ꯫ ꯑꯗꯨꯒ ꯑꯩꯈꯣꯏ ꯁ꯭ꯇꯥꯔꯠ ꯇꯧꯕꯤꯔꯣ꯫ ꯑꯗꯨꯒ ꯑꯩꯈꯣꯏ ꯁꯨꯝ ꯁ꯭ꯇꯥꯔꯠ ꯇꯧꯔꯦ, ꯑꯩꯈꯣꯏ ꯀꯟꯇꯤꯅ꯭ꯌꯨ ꯇꯧꯕꯤꯔꯦ, ꯑꯩꯈꯣꯏꯒꯤ ꯍꯪꯉꯛꯄ ꯄꯔꯃꯤꯁꯟꯗꯣ ꯂꯣꯀꯦꯁꯟ ꯑꯣꯟ ꯇꯧꯕꯤꯔꯣ꯫ ꯑꯗꯨ ꯁꯨꯝ ꯑꯩꯈꯣꯏ ꯑꯅꯧꯕ ꯐꯣꯟꯗꯨꯗ ꯄꯨꯝꯅꯃꯛꯁꯦ ꯇ꯭ꯔꯥꯟꯁꯐꯔ ꯇꯧꯁꯤꯟꯕ ꯌꯥꯏꯑꯕ, ꯌꯥꯝ ꯊꯨꯅ, ꯌꯥꯝ ꯂꯥꯏꯅ꯫ ꯁꯤꯅꯤ ꯃꯌꯥꯝ ꯉꯁꯤꯒꯤ ꯃꯉꯥꯁꯨꯕ ꯐꯤꯆꯔꯁꯦ꯫ ꯑꯗꯨꯒ ꯇꯔꯨꯛꯁꯨꯕꯁꯤꯅ ꯀꯩꯅꯣ ꯍꯥꯏ ꯃꯇꯝꯗ ꯑꯩꯈꯣꯏ ꯋꯥꯠꯁꯑꯞꯀꯤꯅꯤ ꯁꯤꯁꯨ꯫ ꯋꯥꯠꯁꯑꯞꯁꯤ ꯑꯩꯈꯣꯏ ꯐꯤꯡꯒꯔ ꯄ꯭ꯔꯤꯟ ꯊꯝꯕ ꯌꯥꯏꯕ, ꯃꯁꯥꯒꯤ ꯐꯤꯡꯒꯔ ꯄ꯭ꯔꯤꯟ꯫ ꯑꯗꯨ ꯀꯔꯝ ꯍꯥꯏꯅ ꯊꯝꯒꯅꯤ ꯍꯥꯏꯕꯗꯣ ꯑꯩꯈꯣꯏꯗꯃꯛꯇ ꯃꯌꯥꯝ ꯀꯥꯏ ꯆꯪꯒꯅꯤ ꯍꯥꯏꯕꯗꯣ ꯁꯤ ꯊ꯭ꯔꯤ ꯗꯣꯠꯁꯦ ꯆꯪꯕꯤꯔꯣ ꯃꯌꯥꯝ, ꯑꯗꯨ ꯁꯤ ꯁꯦꯇꯤꯡꯁꯦ ꯆꯪꯕꯤꯔꯣ, ꯑꯗꯨꯒ ꯁꯤꯒꯤ ꯄ꯭ꯔꯥꯏꯚꯦꯁꯤꯁꯦ ꯆꯪꯕꯤꯔꯣ ꯃꯌꯥꯝ, ꯑꯗꯨ ꯁꯨꯃꯥꯏꯅ ꯆꯤꯡꯈꯠꯄꯤꯔꯣ꯫ ꯑꯗꯨꯒ ꯁꯤꯗ ꯐꯤꯡꯒꯔ ꯄ꯭ꯔꯤꯟ ꯂꯣꯛ ꯍꯥꯏꯁꯤ ꯗꯤꯁꯦꯕꯜ ꯂꯩꯀꯣ ꯃꯌꯥꯝ, ꯁꯤ ꯑꯣꯟ ꯇꯧꯔꯦ, ꯑꯩꯈꯣꯏ ꯐꯤꯡꯒꯔ ꯄ꯭ꯔꯤꯟ ꯊꯝꯕ ꯌꯥꯏꯕ꯫ ꯑꯗꯨꯒꯤꯗꯃꯛꯇ ꯁꯤꯒꯤ ꯑꯣꯐ ꯂꯩꯔꯝꯒꯅꯤ ꯃꯌꯥꯝꯒꯤ, ꯁꯤ ꯑꯣꯟ ꯇꯧꯕꯤꯔꯣ꯫ ꯑꯗꯨ ꯁꯤꯗ ꯐꯤꯡꯒꯔꯒꯤ ꯊꯣꯛꯂꯛꯑꯦꯀꯣ ꯃꯌꯥꯝ, ꯁꯨꯃꯥꯏꯅ ꯐꯤꯡꯒꯔ ꯇꯆ ꯇꯧꯕꯤꯔꯣ꯫ ꯁꯤ ꯑꯣꯏꯔꯒꯗꯤ ꯑꯩꯈꯣꯏ ꯏꯃꯤꯗꯤꯌꯦꯠꯂꯤ ꯈꯨꯗꯛꯇ ꯑꯗꯨꯝ ꯑꯩꯈꯣꯏꯅ ꯋꯥꯠꯁꯑꯞꯁꯤ ꯊꯣꯛꯄꯒ ꯑꯗꯨꯝ ꯃꯁꯥꯅ ꯑꯣꯇꯣꯃꯦꯇꯤꯛ ꯂꯣꯛ ꯂꯩꯈꯤꯅꯉꯥꯏꯅꯤ꯫ ꯑꯗꯨꯒꯤꯗꯃꯛꯇ ꯑꯩ ꯊꯣꯛꯑꯒꯦꯕ, ꯑꯗꯨ ꯍꯜꯂꯒ ꯑꯩ ꯑꯃꯨꯛ ꯆꯪꯉ ꯌꯦꯡꯍꯟꯖꯒꯦꯀꯣ ꯃꯌꯥꯝꯗ꯫ ꯑꯗꯨ ꯁꯤ ꯆꯪꯉꯁꯦꯕ, ꯑꯗꯨ ꯁꯤ ꯐꯤꯡꯒꯔ ꯍꯥꯏꯔꯛꯑꯅꯦꯕ ꯃꯌꯥꯝ꯫ ꯁꯨꯃꯥꯏꯅ ꯁꯤꯅꯤ ꯃꯌꯥꯝꯒꯤꯗꯃꯛꯇ ꯌꯥꯝꯅ ꯀꯥꯟꯅꯒꯅꯤ ꯁꯤꯒꯤ ꯐꯤꯆꯔꯁ ꯑꯩꯅ ꯃꯌꯥꯝꯗ ꯈꯪꯍꯟꯖꯈꯤꯕ ꯇꯔꯨꯛꯇꯪꯁꯤ ꯃꯌꯥꯝꯒꯤꯗꯃꯛꯇ ꯌꯥꯝꯅ ꯏꯝꯄꯣꯔꯇꯦꯟ ꯑꯣꯏꯒꯅꯤ, ꯌꯥꯝ ꯀꯥꯟꯅꯒꯅꯤ꯫ ꯑꯗꯣ ꯍꯪꯅꯤꯡꯕ ꯇꯥꯔꯒꯗꯤ ꯁꯨꯝꯅ ꯍꯪꯕꯤꯔꯣ꯫ ꯉꯁꯤꯒꯤ ꯃꯌꯥꯝꯗ ꯑꯩꯅ ꯁꯤꯌꯔ ꯇꯧꯖꯈ꯭ꯔꯤꯕ ꯐꯤꯆꯔ ꯑꯅꯧꯕꯁꯤꯡꯁꯤ ꯃꯌꯥꯝꯗꯁꯨ ꯃꯌꯥꯝꯅ ꯁꯤꯌꯔ ꯇꯧꯕꯤꯌꯨ꯫ ꯃꯌꯥꯝꯒꯤꯗꯃꯛꯇ ꯌꯥꯝꯅ ꯀꯥꯟꯅꯒꯅꯤ, ꯌꯥꯝꯅ ꯏꯝꯄꯣꯔꯇꯦꯟ ꯑꯣꯏꯒꯅꯤ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯇ꯭ꯔꯤꯛ ꯑꯦꯟ ꯇꯤꯞꯁ ꯍꯥꯏꯔꯒꯁꯨ ꯌꯥꯔꯦ, ꯑꯗꯨꯒ ꯏꯟꯐꯣꯔꯃꯦꯁꯟ, ꯅꯣꯂꯦꯖ ꯄꯨꯝꯅꯃꯛ ꯃꯁꯤꯒꯤ ꯌꯨꯇꯨꯕ ꯆꯦꯅꯦꯜ ꯑꯁꯤꯗ ꯐꯪꯕꯤꯒꯅꯤ꯫ ꯑꯗꯨ ꯃꯌꯥꯝꯅ ꯑꯩꯕꯨ ꯁꯞꯄꯣꯔꯠ ꯇꯧꯕꯤꯌꯨ, ꯂꯥꯏꯛ ꯇꯧꯕꯤꯌꯨ, ꯁꯤꯌꯔ ꯇꯧꯕꯤꯌꯨ꯫ ꯑꯗꯨ ꯃꯌꯥꯝ, ꯉꯁꯤꯒꯤ ꯚꯤꯗꯤꯑꯣ ꯑꯁꯤ ꯑꯩꯈꯣꯏ ꯁ꯭ꯋꯥꯏꯗ ꯂꯣꯏꯁꯤꯟꯃꯤꯟꯅꯁꯤꯀꯣ꯫